ꯏꯃꯥꯒꯤ ꯆꯥꯛꯈꯨꯝꯅ ꯃꯌꯥꯝꯕꯨ ꯈꯨꯔꯨꯝꯖꯔꯤ꯫ ꯑꯩ ꯉꯁꯤ ꯀꯣꯕꯤꯒꯤ ꯌꯥꯝ ꯍꯥꯎꯔꯕ ꯀꯣꯕꯤ ꯁꯥꯛ ꯁꯦꯝꯕꯒꯤ ꯚꯤꯗꯤꯑꯣꯁꯤ ꯁꯦꯝꯖꯔꯤ꯫ ꯃꯌꯥꯝꯅ ꯂꯥꯏꯛ ꯇꯧꯕꯤꯌꯨ, ꯁꯕꯁꯀ꯭ꯔꯥꯏꯕ ꯇꯧꯕꯤꯌꯨ, ꯕꯦꯜ ꯑꯥꯏꯀꯟꯗꯨꯒ ꯅꯝꯕꯤꯔꯝꯃꯨ ꯃꯊꯪꯒꯤ ꯚꯤꯗꯤꯑꯣ ꯑꯗꯣꯝꯗ ꯌꯥꯝ ꯐꯥꯁ ꯑꯣꯏꯅ ꯂꯥꯛꯅꯕ꯫ ꯑꯗꯣ ꯑꯩꯅ ꯍꯧꯖꯤꯛ ꯒ꯭ꯌꯥꯁ ꯔꯣꯝꯗ ꯆꯠꯂꯁꯤ꯫ ꯑꯩꯅ ꯒ꯭ꯌꯥꯁ ꯃꯊꯛꯇ ꯈꯥꯡꯁꯦ ꯁꯥꯍꯟꯖꯔꯦ, ꯑꯗꯨꯒ ꯊꯥꯎ ꯍꯩꯖꯔꯦ꯫ ꯊꯥꯎꯁꯦ ꯔꯤꯐꯥꯏꯟ ꯑꯣꯏꯜ ꯑꯣꯏꯅ ꯇꯧꯖꯔꯦ꯫ ꯑꯗꯨꯒ ꯇꯦꯖꯕꯥꯠ ꯃꯅꯥ ꯈꯔ, ꯖꯤꯔꯥ ꯈꯔ ꯍꯥꯞꯆꯔꯦ꯫ ꯍꯥꯐ ꯇꯤ ꯁ꯭ꯄꯨꯟꯅꯤ ꯖꯤꯔꯥꯁꯦ꯫ ꯇꯤꯜꯍꯧ ꯑꯁꯣꯏꯕ ꯈꯔ, ꯁꯤꯡꯒ ꯆꯅꯝꯒ ꯑꯁꯨꯕ, ꯃꯁꯤ ꯐꯖꯅ ꯃꯤꯛꯁ ꯇꯧꯁꯜꯂꯒ ꯍꯥꯟꯅ ꯉꯧꯔꯁꯤ꯫ ꯃꯔꯣꯏ ꯃꯄꯥꯡꯁꯤ ꯃꯨꯟꯅꯕ ꯉꯧꯕꯤꯌꯨ꯫ ꯃꯨꯟꯗ꯭ꯔꯒꯗꯤ ꯑꯩꯈꯣꯏ ꯑꯦꯅꯤ ꯑꯦꯟꯁꯥꯡ ꯑꯃ ꯊꯣꯡꯕꯗ ꯍꯥꯎꯕ ꯋꯥꯠꯂꯤ꯫ ꯃꯣꯔꯣꯛ ꯑꯇꯦꯛꯄꯁꯦ ꯑꯩꯅ ꯀꯨꯞꯇꯛꯅ ꯁꯣꯏꯔꯒ ꯈꯔ ꯑꯃ ꯍꯥꯞꯆꯔꯦ, ꯑꯍꯨꯝ ꯃꯔꯤꯅꯤ꯫ ꯑꯗꯣꯝꯅ ꯄꯥꯝꯕꯒꯤ ꯆꯥꯡꯒꯤ ꯃꯇꯨꯡ ꯏꯟꯅ ꯍꯥꯞꯄꯤꯌꯨ꯫ ꯒꯔꯝ ꯃꯁꯥꯂꯥ ꯈꯔ, ꯆꯤꯂꯤ ꯄꯥꯎꯗꯔ ꯈꯔ, ꯃꯁꯤ ꯍꯥꯞꯆꯤꯟꯖꯔꯦ ꯑꯩꯅ꯫ ꯖꯤꯔꯥ ꯄꯥꯎꯗꯔ ꯈꯔ, ꯃꯁꯤ ꯐꯖꯅ ꯃꯤꯛꯁ ꯇꯧꯁꯤꯜꯂꯒ ꯉꯧꯔꯁꯤ꯫ ꯈꯥꯃꯦꯟ ꯑꯁꯤꯟꯕ ꯈꯔ ꯍꯥꯞꯆꯔꯦ꯫ ꯈꯥꯃꯦꯟ ꯑꯁꯤꯟꯕ ꯍꯥꯞꯄꯁꯤꯅ ꯑꯩꯈꯣꯏ ꯀꯣꯕꯤ ꯁꯥꯛꯁꯦ ꯇꯧꯕꯗ ꯃꯍꯥꯎꯁꯦ ꯍꯦꯟꯒꯠꯍꯜꯂꯤ꯫ ꯑꯗꯣꯝꯁꯨ ꯑꯩꯒꯤ ꯅꯤꯌꯣꯝꯁꯤꯗ ꯁꯣꯏꯗꯅ ꯑꯃꯨꯛꯇꯪ ꯇ꯭ꯔꯥꯏ ꯇꯧꯔꯒ ꯌꯦꯡꯕꯤꯌꯨ꯫ ꯈꯥꯃꯦꯟ ꯑꯁꯤꯟꯕꯁꯦ ꯑꯩꯅ ꯃꯈꯨꯝ ꯈꯨꯝꯃꯒ ꯉꯥꯛꯇꯪ ꯉꯧꯔꯦ꯫ ꯃꯁꯤ ꯍꯥꯏꯐꯦꯠꯇꯪ ꯍꯥꯟꯅ ꯃꯨꯜꯍꯟꯁꯤ꯫ ꯈꯥꯃꯦꯟ ꯑꯁꯤꯟꯕꯁꯦ ꯈꯔ ꯃꯨꯜꯂꯦ꯫ ꯃꯁꯤꯗ ꯑꯃꯨꯛ ꯀꯣꯕꯤ ꯑꯁꯣꯏꯕꯁꯦ ꯍꯥꯞꯆꯤꯜꯂꯁꯤ꯫ ꯀꯣꯕꯤ ꯑꯁꯣꯏꯕꯁꯤꯗ ꯑꯩꯅ ꯒꯥꯖꯔ ꯑꯁꯣꯏꯕ ꯈꯔ, ꯑꯗꯨꯒ ꯍꯋꯥꯏ ꯊꯔꯥꯛ ꯃꯔꯨ ꯈꯔꯒ ꯍꯥꯞꯆꯔꯦ꯫ ꯑꯂꯨ ꯈꯔ, ꯑꯂꯨꯁꯦ ꯈꯔ ꯀꯨꯞꯇꯛ ꯀꯨꯞꯇꯛꯅ ꯁꯣꯏꯔꯒ ꯍꯥꯞꯆꯔꯦ꯫ ꯈꯥꯃꯦꯟ ꯑꯁꯤꯟꯕꯁꯦ ꯐ꯭ꯔꯦꯁ ꯑꯣꯏꯅ ꯈꯔꯒ ꯑꯃꯨꯛ, ꯑꯩꯈꯣꯏ ꯚꯤꯖꯤꯇꯦꯕꯜꯁꯤ ꯑꯩꯈꯣꯏ ꯒꯥꯖꯔꯒ ꯍꯋꯥꯏ ꯊꯔꯥꯛꯀ ꯍꯥꯞꯄꯁꯤꯅ ꯃꯍꯥꯎꯁꯦ ꯌꯥꯝꯅ ꯍꯦꯟꯒꯠꯍꯜꯂꯤ꯫ ꯑꯩꯈꯣꯏ ꯃꯤꯛꯁ ꯚꯦꯖ ꯑꯣꯏꯅ ꯑꯃꯨꯛꯇꯪ ꯑꯗꯣꯝꯁꯨ ꯃꯁꯤꯒꯤ ꯅꯤꯌꯣꯝꯁꯤꯗ ꯊꯣꯡꯉꯒ ꯆꯥꯔꯒ ꯌꯦꯡꯕꯤꯌꯨ꯫ ꯖꯤꯔꯥ ꯄꯥꯎꯗꯔ ꯈꯤꯇꯪ, ꯑꯗꯨꯒ ꯌꯥꯏꯉꯪ ꯈꯔꯒ ꯍꯥꯞꯆꯔꯦ꯫ ꯃꯁꯤ ꯐꯖꯅ ꯃꯤꯛꯁ ꯇꯧꯁꯜꯂꯁꯤ꯫ ꯐꯖꯅ ꯃꯤꯛꯁ ꯇꯧꯁꯜꯂꯕ ꯃꯇꯨꯡ ꯑꯩꯅ ꯃꯁꯦ ꯃꯈꯨꯝ ꯉꯥꯏꯍꯥꯛꯇꯪ ꯈꯨꯝꯃꯒ ꯊꯝꯁꯤ, ꯃꯤꯅꯤꯠ 1-2ꯗꯪ꯫ ꯍꯧꯖꯤꯛꯁꯦ ꯐꯖꯅ ꯃꯅꯤꯟꯁꯦ ꯀꯥꯈꯠꯂꯦ, ꯁꯧꯒꯠꯂꯦ꯫ ꯑꯗꯣ ꯑꯃꯨꯛ ꯑꯩꯅ ꯍꯥꯡꯇꯣꯛꯆꯔꯦ꯫ ꯍꯥꯡꯇꯣꯛꯂꯕ ꯃꯇꯨꯡ ꯐꯖꯅ ꯃꯤꯛꯁ ꯇꯧꯁꯜꯂꯁꯤ꯫ ꯀꯣꯕꯤ ꯐꯨꯜ, ꯀꯣꯕꯤ ꯃꯅꯥ ꯇꯥꯁꯟꯕꯤ, ꯀꯦꯕꯦꯖ, ꯃꯁꯤꯗ ꯑꯩꯈꯣꯏ ꯑꯥꯏꯔꯟꯒꯤ ꯁꯔꯨꯛ ꯌꯥꯝꯅ ꯌꯥꯎꯏ꯫ ꯆꯥꯕꯗ ꯌꯥꯝꯅ ꯀꯥꯟꯅꯩ꯫ ꯑꯗꯨꯒ ꯑꯩꯈꯣꯏ ꯀꯦꯟꯁꯔ ꯅꯥꯕ ꯃꯤ ꯑꯃꯗꯤ ꯑꯩꯈꯣꯏ ꯏꯁꯥ ꯕꯣꯗꯤ ꯋꯦꯠ ꯂꯣꯁ ꯇꯧꯅꯤꯡꯕ ꯃꯤꯁꯤꯡꯅ ꯆꯥꯕꯗ ꯌꯥꯝ ꯀꯥꯟꯅꯩ, ꯃꯇꯦꯡ ꯄꯥꯡꯉꯤ ꯐꯍꯟꯕꯗ꯫ ꯑꯗꯣ ꯃꯁꯤ ꯑꯃꯨꯛ ꯃꯈꯨꯝ ꯉꯥꯛꯇꯪ ꯈꯨꯝꯃꯒ ꯉꯧꯈꯤꯁꯤ꯫ ꯑꯩꯅ ꯍꯧꯖꯤꯛꯁꯦ ꯃꯍꯤ ꯑꯃꯠꯇ ꯍꯥꯞꯆꯗ꯭ꯔꯤ꯫ ꯃꯍꯤ ꯍꯥꯞꯇ꯭ꯔꯤꯉꯩꯗ ꯊꯥꯛꯂꯤꯕ ꯚꯤꯖꯤꯇꯦꯕꯜꯁꯤꯡꯗꯒꯤ ꯊꯣꯛꯂꯛꯄ ꯃꯍꯤꯗꯨꯅ ꯑꯗꯨꯝ ꯑꯩꯈꯣꯏ ꯑꯂꯨꯁꯦ ꯃꯨꯟꯗ꯭ꯔꯤ ꯐꯥꯎꯕ ꯑꯗꯨꯝ ꯉꯧꯒꯅꯤ꯫ ꯑꯗꯨꯒ ꯑꯩꯅ ꯃꯁꯤ ꯃꯍꯤ ꯈꯤꯇꯪ ꯍꯥꯞꯆꯩ꯫ ꯃꯁꯤꯅ ꯑꯃꯨꯛ ꯑꯩꯈꯣꯏ ꯊꯨꯝ ꯍꯥꯞꯄ ꯃꯇꯝꯗ ꯚꯤꯖꯤꯇꯦꯕꯜꯁꯤꯡꯁꯤꯗ ꯂꯣꯏꯅ ꯆꯨꯞꯁꯟꯕ ꯉꯝꯅꯕꯒꯤꯅꯤ꯫ ꯁꯤꯗ ꯃꯍꯤ ꯌꯥꯝꯅ ꯍꯥꯞꯆꯤꯜꯂꯒꯗꯤ ꯁꯥꯛꯁꯤ ꯍꯥꯎꯕ ꯋꯥꯠꯂꯤ꯫ ꯑꯗꯨꯅ ꯑꯗꯣꯝꯁꯨ ꯃꯍꯤ ꯌꯥꯝꯅ ꯍꯥꯞꯆꯤꯟꯕꯤꯒꯅꯨ꯫ ꯊꯨꯝ ꯊꯥꯛꯂꯕ ꯃꯇꯨꯡ ꯑꯩꯅ ꯐꯖꯅ ꯃꯤꯛꯁ ꯇꯧꯁꯤꯟꯖꯔꯦ꯫ ꯑꯗꯨꯒ ꯑꯃꯨꯛ ꯆꯤꯛꯀꯟ ꯃꯁꯥꯂꯥ ꯍꯥꯐ ꯇꯤ ꯁ꯭ꯄꯨꯟ ꯍꯥꯞꯆꯔꯦ꯫ ꯃꯁꯤ ꯍꯥꯞꯄꯁꯤꯅ ꯃꯍꯥꯎ ꯌꯥꯝꯅ ꯍꯦꯟꯒꯠꯍꯜꯂꯤ꯫ ꯑꯗꯣꯝꯁꯨ ꯍꯥꯞꯄꯤꯌꯨ꯫ ꯐꯗꯤꯒꯣꯝ ꯈꯔ ꯍꯥꯞꯆꯔꯦ꯫ ꯐꯗꯤꯒꯣꯝꯁꯦ ꯁꯣꯏꯗꯅ ꯍꯥꯞꯄꯤꯌꯨ꯫ ꯐꯗꯤꯒꯣꯝ ꯆꯥꯕꯁꯤꯅ ꯑꯩꯈꯣꯏ ꯗꯥꯏꯖꯦꯁꯟꯒꯤ ꯁꯤꯁꯇꯦꯝꯗ ꯌꯥꯝ ꯃꯇꯦꯡ ꯄꯥꯡꯍꯜꯂꯤ, ꯃꯍꯥꯎꯁꯨ ꯍꯦꯟꯒꯠꯍꯜꯂꯤ꯫ ꯑꯩꯒꯤ ꯁꯥꯛꯁꯤ ꯂꯣꯏꯖꯔꯦ꯫ ꯑꯗꯣꯝꯅ ꯑꯩꯒꯤ ꯚꯤꯗꯤꯑꯣꯁꯤ ꯌꯦꯡꯕꯤꯕꯒꯤꯗꯃꯛꯇ thank you. Subscribe ꯑꯃꯗꯤ ꯂꯥꯏꯛ ꯇꯧꯕꯤꯌꯨ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ Thank you. Bye.